ꯂꯩꯔꯤꯕꯁꯤ ꯀꯅꯥꯗ ꯑꯩꯈꯣꯏꯅ ꯊꯥꯖꯗꯣꯏꯅꯣ ꯍꯥꯏꯕꯗꯨꯅꯦꯕ꯫ ꯇꯨ ꯍꯨꯝ ꯑꯩꯈꯣꯏꯅ ꯇ꯭ꯔꯁ ꯇꯧꯗꯣꯏꯁꯤ ꯀꯅꯥꯅꯣ? ꯑꯗꯨ ꯇꯥꯔꯒꯗꯤ ꯂꯩꯔꯤꯕ ꯄꯣꯂꯤꯇꯤꯀꯦꯜ ꯂꯤꯗꯔꯁ ꯃꯌꯥꯝꯁꯤꯅ ꯍꯧꯖꯤꯛ ꯁꯦꯟꯇ꯭ꯔꯦꯜ ꯒꯣꯔꯃꯦꯟꯅ ꯌꯥꯝ ꯐꯣꯔꯁꯦꯁ ꯊꯥꯔꯛꯄꯁꯤꯗ ꯀꯨꯀꯤ ꯇꯦꯔꯣꯔꯤꯁꯁꯤꯡꯁꯦ ꯃꯄꯥꯟꯗꯒꯤ ꯆꯪꯁꯤꯜꯂꯛꯄꯁꯤꯡꯁꯦ ꯂꯥꯛꯑꯀꯥꯟꯗ ꯑꯩꯈꯣꯏ ꯃꯩꯇꯩ ꯏꯔꯩꯆꯥ ꯃꯨꯊꯠꯅꯕ ꯇꯧꯔꯛꯏꯕꯁꯤꯗ ꯑꯩꯈꯣꯏ ꯀꯅꯥ ꯀꯩ ꯑꯣꯔꯗꯔꯅꯣꯕ ꯉꯥꯏꯗꯣꯏꯁꯦ? ꯑꯩꯈꯣꯏ ꯃꯩꯇꯩ ꯍꯥꯏꯕ ꯁꯤꯚꯤꯂꯥꯏꯖꯦꯁꯟꯁꯦ ꯍꯌꯦꯡ ꯃꯨꯠꯈ꯭ꯔ ꯃꯇꯨꯡꯗ NCERT ꯕꯨꯛꯇ ꯑꯩꯈꯣꯏꯒꯤ ꯃꯩꯇꯩ ꯍꯥꯏꯕ ꯑꯃ ꯂꯩꯔꯝꯃꯤ ꯍꯥꯏꯕꯗꯨ ꯅꯩꯅꯕ ꯉꯥꯏꯔꯤꯕ꯭ꯔꯥ ꯍꯥꯏꯇꯥꯔꯦ? ꯄꯣꯂꯤꯇꯤꯀꯦꯜ ꯂꯤꯗꯔꯁ ꯃꯌꯥꯝ ꯂꯩꯕꯤꯔꯤꯕ ꯃꯌꯥꯝꯁꯦ ꯑꯩꯁꯨ ꯌꯥꯎꯖꯒꯦ ꯂꯣꯏꯅꯃꯛ꯫ ꯀꯔꯤꯒꯨꯝꯕ ꯁꯤ ꯁ꯭ꯇ꯭ꯔꯤꯛ ꯑꯦꯛꯁꯟ ꯂꯧꯈꯠꯂꯛꯇ꯭ꯔꯕ, ꯁꯤꯗꯣ ꯑꯩꯈꯣꯏ ꯇꯨ ꯀꯝꯃ꯭ꯌꯨꯅꯤꯇꯤꯒꯤ ꯏꯔꯥꯡ ꯅꯠꯇꯦ, ꯃꯄꯥꯟꯗꯒꯤ ꯀꯨꯀꯤ ꯇꯦꯔꯣꯔꯤꯁ ꯆꯪꯁꯤꯜꯂꯛꯑꯕꯅꯤ ꯍꯥꯏꯇꯥꯔꯦ, ꯂꯩꯕꯁꯦ ꯂꯩꯔꯕꯅꯤ, ꯊꯥ 8 ꯍꯦꯟꯖꯜꯂꯛꯂꯕꯅꯤ꯫ ꯑꯗꯨꯅ ꯑꯩꯈꯣꯏ ꯂꯩꯔꯤꯕ ꯃꯌꯥꯝꯁꯦ ꯄꯣꯂꯤꯇꯤꯀꯦꯜ ꯄꯥꯔꯇꯤ ꯃꯄꯥꯟꯗꯒꯤ ꯂꯩꯔꯤꯕ ꯍꯧꯖꯤꯛ ꯄꯥꯋꯔ ꯄꯥꯏꯔꯤꯕꯁꯤꯡꯁꯦ ꯁꯤ ꯑꯦꯛꯁꯟ ꯂꯧꯈꯠꯂꯛꯇꯕ ꯇꯥꯔꯒꯗꯤ ꯑꯣꯄꯣꯖꯤꯁꯟ ꯑꯣꯏꯔꯣ, ꯍꯧꯖꯤꯛ ꯆꯞ ꯇꯞ ꯇꯥꯕꯤ ꯑꯃ ꯉꯥꯡꯕ ꯃꯇꯝ ꯑꯃ ꯆꯪꯉꯦ꯫ ꯑꯩꯈꯣꯏꯅ ꯄꯥꯝꯃꯤꯁꯦ ꯀꯔꯤꯅꯣ ꯍꯥꯏꯕꯁꯤ ꯄꯨꯈꯠꯄ ꯑꯃ ꯆꯪꯉꯦ, ꯍꯥꯏꯕꯗꯤ ꯗꯤꯄ꯭ꯂꯣꯃꯦꯁꯤ ꯁꯥꯟꯅꯔꯒ ꯑꯃ ꯑꯃꯒꯤ ꯋꯥꯔꯤ ꯅꯠꯇꯕꯤꯗ, ꯑꯗꯩ ꯏꯚꯟ ꯔꯨꯂꯤꯡꯁꯨ ꯁ꯭ꯇ꯭ꯔꯦꯠ ꯐꯣꯔꯋꯥꯔꯗ ꯑꯣꯏꯕ ꯗꯤꯁꯤꯖꯟ ꯑꯃ ꯂꯧꯕ ꯑꯃ ꯆꯪꯉꯦꯕ꯫ ꯑꯗꯨꯅ ꯇꯥꯛꯄꯗꯤ ꯑꯩꯈꯣꯏꯁꯨ ꯌꯥꯎꯅ ꯑꯦꯅꯤ BJP ꯑꯣꯏꯔꯣ, ꯑꯗꯒꯤ ꯀꯣꯡꯒ꯭ꯔꯦꯁ ꯑꯣꯏꯔꯣ, JD ꯑꯣꯏꯔꯣ, RPI ꯑꯣꯏꯔꯣ, ꯑꯦꯅꯤ ꯂꯩꯕꯤꯔꯤꯕ ꯄꯨꯝꯅꯃꯛꯁꯦ ꯄꯨꯟꯁꯤꯜꯂꯀꯥꯟꯗ ꯀꯔꯤꯒꯨꯝꯕ ꯑꯩꯈꯣꯏ ꯄꯨꯟꯁꯤꯜꯂꯁꯤ, ꯑꯗꯨꯒ ꯆꯠꯂꯁꯦꯕ ꯑꯩꯈꯣꯏ ꯗꯦꯜꯂꯤꯗ ꯂꯩꯔꯀꯥꯟꯗ ꯑꯩꯈꯣꯏ ꯀꯔꯤꯒꯨꯝꯕ ꯁꯤꯒꯤ ꯅꯨꯃꯤꯠꯁꯤ ꯃꯅꯨꯡꯁꯤꯗ ꯑꯩꯈꯣꯏ ꯀꯨꯀꯤ ꯇꯦꯔꯣꯔꯤꯁ ꯀꯩꯒꯨꯝꯕ ꯃꯨꯊꯠꯇꯕ ꯇꯥꯔꯕꯗꯤ ꯑꯩꯈꯣꯏ ꯅꯣꯏꯒꯤ ꯄꯣꯂꯤꯇꯤꯀꯦꯜ ꯄꯥꯔꯇꯤ ꯃꯌꯥꯝꯁꯦ ꯃꯅꯤꯄꯨꯔꯗ ꯑꯝꯇ ꯈꯣꯡꯗꯥꯍꯜꯂꯣꯏꯁꯦ ꯑꯩꯈꯣꯏ ꯍꯥꯏꯔꯁꯦꯕ꯫ ꯉꯔꯥꯡ ꯑꯩꯈꯣꯏꯒꯤ ꯔꯨꯂꯤꯡꯗꯒꯤ MLA minister ꯌꯥꯎꯅ ꯑꯃꯁꯨꯡ ꯑꯣꯄꯣꯖꯤꯁꯟꯗꯒꯤ MLA ꯌꯥꯎꯅ ꯔꯨꯂꯤꯡ ꯑꯣꯄꯣꯖꯤꯁꯟ ꯄꯨꯜꯂꯒ ꯃꯤꯇꯤꯡ ꯐꯝꯈꯤꯕꯗꯨꯗꯤ ꯊꯥꯒꯠꯆꯔꯤ꯫ ꯌꯥꯝꯅ ꯇꯉꯥꯏ ꯐꯗ꯭ꯔꯕ, ꯌꯥꯝꯅ ꯉꯟꯅ ꯇꯧꯔꯝꯒꯗꯕ, ꯍꯦꯟꯅ ꯍꯦꯟꯅ ꯌꯥꯝ ꯇꯣꯏꯅ ꯇꯣꯏꯅ ꯐꯝꯃꯝꯃꯒ ꯇꯧꯔꯝꯒꯗꯕ ꯄꯣꯠꯅꯤ꯫ ꯑꯗꯨ ꯉꯔꯥꯡ ꯐꯝꯃꯦ, ꯑꯗꯨꯕꯨꯗꯤ ꯅꯨꯡꯉꯥꯏꯔꯦ꯫ ꯑꯗꯨꯕꯨ ꯐꯝꯃꯤꯕ ꯄꯣꯠꯇꯨꯗ ꯌꯥꯝ ꯀꯟꯁꯇ꯭ꯔꯛꯇꯤꯚ ꯑꯣꯏꯕ ꯁꯣꯂꯨꯁꯟ ꯑꯃ, ꯍꯥꯏꯕꯗꯤ ꯀꯩꯗꯧꯁꯤꯒꯦ ꯍꯥꯏꯕ ꯄꯣꯠ ꯑꯃ, ꯌꯥꯝꯅ ꯑꯀꯟꯕ ꯃꯦꯖꯔꯁ ꯑꯃ ꯂꯧꯗꯕꯒꯨꯝ ꯍꯦꯛ ꯇꯧꯕ ꯎꯕ ꯍꯥꯏꯇꯥꯔꯦ꯫ ꯅꯩꯅꯔꯤꯕ ꯄꯣꯠꯇꯨ ꯑꯥꯔꯇꯤꯀꯜ 355 ꯆꯠꯅꯕ꯭ꯔꯥ ꯆꯠꯅꯗꯕ꯭ꯔꯥ ꯍꯥꯏꯕꯒꯤ ꯑꯗꯣꯝꯗ ꯑꯣꯏꯅ, ꯇꯁꯦꯡꯅ ꯍꯥꯏꯔꯒꯗꯤ ꯑꯥꯔꯇꯤꯀꯜ 355 ꯁꯤꯗꯤ ꯑꯣꯇꯣꯃꯦꯇꯤꯀꯦꯂꯤ ꯆꯠꯅꯔꯕꯅꯤ꯫ ꯃꯄꯥꯟꯗꯒꯤ ꯑꯦꯛꯁꯇꯔꯅꯦꯜ ꯑꯦꯒ꯭ꯔꯦꯁꯟ ꯌꯥꯎꯔꯦ ꯍꯥꯏꯕꯁꯦ ꯑꯃꯤꯠ ꯁꯥꯍꯅꯁꯨ ꯍꯥꯏꯔꯕꯅꯤ, NIAꯅꯁꯨ ꯍꯥꯏꯔꯕꯅꯤ, ꯑꯩꯅ ꯍꯟꯖꯟ ꯍꯟꯖꯟ ꯄꯟꯖꯈꯤꯕ ꯍꯥꯏꯇꯥꯔꯦ꯫ ꯑꯗꯨꯗꯤ ꯑꯥꯔꯇꯤꯀꯜ 355 ꯍꯥꯏꯁꯦ ꯑꯣꯇꯣꯃꯦꯇꯤꯀꯦꯂꯤ ꯆꯠꯅꯔꯕꯅꯤ꯫ ꯑꯩꯅ ꯋꯥ ꯉꯥꯡꯉꯤꯕꯁꯤ ꯑꯩꯈꯣꯏꯒꯤ ꯐ꯭ꯔꯤꯗꯝ ꯑꯣꯐ ꯁ꯭ꯄꯤꯆ, ꯃꯍꯦꯁꯣꯔꯁꯦ ꯋꯥ ꯉꯥꯡꯕ꯭ꯔꯥ, ꯌꯥꯕ ꯌꯥꯗꯕꯒꯤ ꯑꯣꯔꯗꯔ ꯐꯪꯉꯕ꯭ꯔꯥ ꯐꯪꯗꯕ꯭ꯔꯥ ꯍꯥꯏꯕ ꯗꯔꯀꯥꯔ ꯂꯩꯇꯦ꯫ ꯃꯔꯝꯗꯤ ꯀꯔꯤꯒꯤꯅꯣ ꯍꯥꯏꯕ ꯃꯇꯝꯗ ꯁꯤꯗꯤ ꯑꯩꯒꯤ ꯐꯟꯗꯥꯃꯦꯟꯇꯦꯜ ꯔꯥꯏꯠꯁꯅꯤ, ꯑꯩꯒꯤ ꯐ꯭ꯔꯤꯗꯝ ꯑꯣꯐ ꯁ꯭ꯄꯤꯆ, ꯑꯦꯛꯁꯔꯁꯥꯏꯁ ꯇꯧꯖꯔꯕꯅꯤ ꯍꯥꯏꯇꯥꯔꯦ꯫ ꯑꯗꯨꯅ ꯑꯥꯔꯇꯤꯀꯜ 355 ꯑꯁꯤ ꯃꯄꯥꯟꯗꯒꯤ ꯑꯦꯛꯁꯇꯔꯅꯦꯜ ꯑꯦꯒ꯭ꯔꯦꯁꯟ ꯌꯥꯎꯔꯦ ꯍꯥꯏꯕꯁꯤꯗꯤ ꯁ꯭ꯇꯦꯠ ꯒꯣꯔꯃꯦꯟꯅꯁꯨ ꯍꯥꯏꯔꯕꯅꯤ, ꯃꯄꯥꯟꯗꯒꯤ ꯑꯩꯈꯣꯏ ꯑꯃꯤꯠ ꯁꯥꯍꯅꯁꯨ ꯍꯥꯏꯔꯕꯅꯤ, NIAꯅꯁꯨ ꯍꯥꯏꯔꯕꯅꯤ꯫ ꯑꯗꯨ ꯇꯥꯔꯒꯗꯤ ꯑꯥꯔꯇꯤꯀꯜ 355 ꯑꯁꯤ ꯑꯣꯇꯣꯃꯦꯇꯤꯀꯦꯂꯤ ꯆꯠꯅꯔꯕꯅꯤ꯫ ꯑꯗꯨꯅ ꯁꯦꯟꯇ꯭ꯔꯦꯜ ꯐꯣꯔꯁꯦꯁ ꯂꯥꯛꯏꯕ ꯃꯌꯥꯝꯁꯤꯅ ꯂꯩꯔꯤꯕ ꯀꯨꯀꯤ ꯇꯦꯔꯣꯔꯤꯁꯁꯤꯡ ꯑꯦꯛꯁꯇꯔꯅꯦꯜ ꯑꯦꯒ꯭ꯔꯦꯁꯟ ꯃꯌꯥꯝꯁꯦ ꯇꯛꯈꯥꯏꯗ꯭ꯔꯤꯕ ꯀꯔꯤꯒꯤꯅꯣ ꯍꯥꯏꯕꯗꯨꯅꯦꯕ ꯀꯣꯏꯁꯟꯗꯤ꯫ ꯑꯗꯣꯝꯗ ꯑꯣꯏꯅ ꯅꯩꯅꯒꯗꯕꯅꯤ ꯍꯥꯏꯇꯥꯔꯦ꯫ ꯃꯦꯟꯂꯤ ꯑꯣꯏꯅ ꯍꯧꯖꯤꯛ ꯅꯣꯡ ꯅꯤꯅꯤ, ꯍꯥꯏꯗꯤ ꯁꯝ ꯗꯦꯁꯤꯗ ꯊꯣꯛꯏꯕ ꯊꯧꯗꯣꯛꯁꯦ ꯌꯦꯡꯕꯤꯌꯣꯕ꯫ ꯍꯥꯎꯇꯛꯇ ꯑꯩꯈꯣꯏ ꯃꯤꯆꯝ ꯄ꯭ꯔꯖꯥ, ꯍꯥꯏꯗꯤ ꯂꯩꯈꯤꯗ꯭ꯔꯦ ꯃꯌꯥꯝ, ꯀꯨꯀꯤ ꯇꯦꯔꯣꯔꯤꯁꯅ ꯇꯝꯊꯤꯅ ꯍꯥꯠꯇꯣꯛꯄꯤꯔꯦ꯫ ꯍꯥꯠꯇꯣꯛꯄꯁꯤꯗ ꯁꯦꯟꯇ꯭ꯔꯦꯜ ꯐꯣꯔꯁꯦꯁ ꯂꯩꯔꯤꯕꯁꯦ 200 ꯃꯤꯇꯔ ꯅꯛꯅ ꯂꯩꯔꯤꯕꯅꯦꯕ, ꯍꯥꯏꯗꯤ ꯃꯈꯣꯏꯒꯤ, ꯑꯩꯈꯣꯏ ꯈꯨꯟꯖꯥꯁꯤꯡꯒꯤ ꯁꯣꯔꯁ, ꯃꯈꯣꯏꯅ ꯄꯤꯔꯛꯄ ꯁꯣꯔꯁꯇꯨꯒꯤ ꯃꯇꯨꯡ ꯏꯟꯅ ꯍꯥꯏꯇꯥꯔꯦ, 200 ꯃꯤꯇꯔ ꯈꯛ꯫ ꯑꯗꯨꯗꯤ where is the accountability of the central forces ꯑꯗꯨ ꯂꯩꯔꯤꯕꯁꯤꯡꯗꯨꯒꯤ? ꯅꯝꯕꯔ 2ꯗ ꯑꯩꯈꯣꯏꯒꯤ ꯃꯣꯔꯦꯗ ꯊꯧꯅꯥ ꯐꯔꯕ ꯁ꯭ꯇꯦꯠ ꯐꯣꯔꯁꯦꯁ ꯂꯩꯈꯤꯗ꯭ꯔꯦ, ꯑꯅꯤ ꯂꯩꯈꯤꯗ꯭ꯔꯦ꯫ ꯂꯩꯕꯁꯤꯗ ꯃꯅꯥꯛ ꯅꯛꯄꯗꯨꯗ ꯑꯗꯨꯝ ꯁꯦꯟꯇ꯭ꯔꯦꯜ ꯐꯣꯔꯁꯦꯁ ꯂꯩꯔꯤꯕꯅꯦ꯫ ꯃꯣꯏꯒꯤ ꯑꯦꯀꯥꯎꯟꯇꯦꯕꯤꯂꯤꯇꯤꯁꯦ ꯀꯔꯤꯅꯣꯕ? ꯑꯗꯩ ꯌꯥꯝ ꯅꯨꯡꯉꯥꯏꯇꯕ ꯑꯃꯅ ꯑꯩꯈꯣꯏ ꯅꯤꯡꯊꯧꯈꯣꯡ ꯈꯥꯟ ꯈꯨꯅꯧꯗꯁꯨ ꯃꯃꯥ ꯑꯃꯒꯤ ꯃꯃꯥꯡꯗ ꯃꯆꯥ ꯍꯥꯠꯄ, ꯃꯥꯒꯤ ꯃꯄꯨꯔꯣꯏꯕ ꯍꯥꯠꯄ ꯍꯥꯏꯁꯦ, ꯑꯗꯨꯁꯨ ꯏꯆꯝ ꯆꯝꯕ ꯄ꯭ꯔꯖꯥ ꯍꯥꯠꯄ ꯍꯥꯏꯕꯁꯦ ꯁꯤꯗꯒꯤ ꯍꯦꯟꯅ ꯇꯝꯊꯅꯤꯡꯉꯥꯏ ꯑꯣꯏꯗ꯭ꯔꯦ꯫ ꯍꯥꯏꯕꯗꯤ ꯂꯥꯛꯄ ꯃꯇꯝꯗꯗꯤ ꯃꯈꯣꯏ ꯇꯨꯃꯤꯟꯅ ꯂꯥꯛꯑꯒ ꯍꯥꯠꯂꯦ ꯍꯥꯏꯔꯁꯦ, ꯆꯠꯈꯤꯕ ꯍꯟꯈꯤꯕ ꯃꯇꯝꯗꯗꯤ ꯁꯦꯟꯇ꯭ꯔꯦꯜ ꯐꯣꯔꯁꯦꯁ ꯃꯌꯥꯝꯗꯨ ꯅꯛꯑꯒ ꯂꯩꯔꯤꯕꯅꯦꯕ꯫ ꯅꯛꯑꯒ ꯂꯩꯇꯥꯔꯒꯗꯤ ꯃꯈꯣꯏꯗ ꯍꯜꯂꯒ ꯔꯤꯇꯥꯂꯤꯌꯦꯠ ꯇꯧꯗ꯭ꯔꯤꯕꯁꯤ ꯃꯔꯝ ꯀꯔꯤꯒꯤꯅꯣ? ꯑꯗꯨꯗꯤ ꯃꯣꯏꯒꯤ ꯑꯦꯀꯥꯎꯟꯇꯦꯕꯤꯂꯤꯇꯤꯁꯦ ꯀꯔꯤꯅꯣ? ꯃꯈꯣꯏꯒꯤ ꯑꯣꯄꯔꯦꯁꯟꯁꯦ ꯇꯧꯕ ꯌꯥꯗ꯭ꯔꯤꯁꯦ ꯀꯔꯤꯅꯣ ꯍꯥꯏꯕꯁꯦ ꯑꯗꯣꯝꯗ ꯑꯣꯏꯅ ꯅꯩꯅꯕ ꯑꯃ ꯊꯣꯛꯑꯦꯕ꯫ ꯍꯥꯏꯕꯗꯤ ꯑꯥꯔꯇꯤꯀꯜ 355ꯁꯤ ꯑꯣꯇꯣꯃꯦꯇꯤꯀꯦꯂꯤ ꯆꯠꯅꯔꯕꯅꯦꯕ꯫ ꯁꯤꯗ ꯍꯧꯖꯤꯛꯐꯥꯎ ꯇꯧꯗ꯭ꯔꯤꯕ ꯀꯩꯗꯧꯕꯒꯤꯅꯣ ꯍꯥꯏꯕꯒꯤ ꯃꯔꯝꯗꯨꯅꯦꯕ꯫ ꯀꯗꯥꯡꯕꯟꯗ ꯊꯣꯛꯈꯤꯕ ꯊꯧꯗꯣꯛꯇꯁꯨ ꯑꯩꯈꯣꯏꯒꯤ ꯀꯩꯔꯥꯎ ꯀꯣꯟꯁꯇꯤꯇ꯭ꯋꯦꯟꯁꯤꯗꯒꯤ, ꯊꯤꯌꯥꯝ ꯀꯣꯟꯖꯤꯟꯗꯒꯤ ꯇꯈꯦꯜꯂꯝꯕ ꯃꯅꯣꯔꯟꯖꯟꯒꯤ ꯃꯇꯥꯡꯗꯁꯨ ꯄꯨꯡ 10ꯗꯒꯤ ꯐꯥꯌꯔꯤꯡ ꯁ꯭ꯇꯥꯔꯠ ꯇꯧꯔꯦ ꯍꯥꯏꯔꯀꯥꯟꯁꯤꯗ ꯄꯨꯡ 4 ꯐꯥꯎꯁꯦ SSPB ꯃꯅꯥꯛꯇꯁꯨ ꯁꯦꯟꯇ꯭ꯔꯦꯜ ꯐꯣꯔꯁꯦꯁ ꯃꯌꯥꯝ ꯂꯩꯔꯤ꯫ ꯌꯥꯝ ꯁꯥꯡꯈ꯭ꯔꯕ ꯃꯇꯝꯁꯤꯗ ꯃꯇꯦꯡ ꯄꯥꯡꯕꯤꯌꯨ, ꯑꯩꯈꯣꯏꯁꯦ ꯀꯨꯀꯤ ꯇꯦꯔꯣꯔꯤꯁ ꯃꯌꯥꯝꯁꯤꯅ ꯑꯦꯇꯦꯛ ꯇꯧꯔꯦ ꯍꯥꯏꯕꯁꯤꯗ ꯄꯨꯡ 11, 12, 1, 2, 3, 4, ꯄꯨꯡ 6ꯁꯤꯗ SSPꯕ ꯉꯝꯗ꯭ꯔꯤꯕꯁꯦ ꯀꯗꯥꯏꯗꯒꯤ ꯌꯥꯝ ꯂꯥꯞꯅ ꯂꯥꯛꯇꯣꯔꯤꯕ꯭ꯔꯥ? ꯑꯗꯨꯒꯤ ꯀꯣꯏꯁꯟꯗꯨꯅꯦꯕ꯫ ꯑꯗꯨꯝ ꯇꯥꯛꯄꯗꯤ ꯁꯦꯟꯇ꯭ꯔꯦꯜ ꯐꯣꯔꯁꯦꯁ ꯃꯌꯥꯝꯁꯤꯒꯤ ꯑꯦꯀꯥꯎꯟꯇꯦꯕꯤꯂꯤꯇꯤꯁꯦ ꯀꯔꯤꯅꯣ ꯍꯥꯏꯕꯁꯦ ꯅꯩꯅꯕ ꯑꯃ ꯊꯣꯛꯑꯦ꯫ ꯑꯗꯨꯅ ꯍꯧꯖꯤꯛ ꯀꯩꯗꯧꯔꯦ ꯍꯥꯏꯕ ꯃꯇꯝꯗ ꯑꯣꯄꯣꯖꯤꯁꯟꯒ ꯔꯨꯂꯤꯡꯒ ꯄꯨꯟꯁꯤꯜꯂꯀꯥꯟꯁꯤꯗ ꯑꯩꯈꯣꯏ ꯑꯣꯅꯔꯦꯕꯜ CMꯅꯁꯨ ꯍꯥꯏꯔꯦ, ꯁꯦꯟꯇ꯭ꯔꯦꯜ ꯐꯣꯔꯁꯦꯁ ꯃꯌꯥꯝꯁꯤꯒꯤ ꯗ꯭ꯌꯨꯇꯤꯁꯦ ꯃꯅꯤꯄꯨꯔꯁꯤꯗ ꯐꯝꯕ ꯂꯥꯛꯂꯤꯕ꯭ꯔꯥ ꯍꯥꯏꯕꯒꯤ ꯊꯥꯖꯗꯕꯒꯤ ꯃꯑꯣꯡ ꯑꯃ ꯁ꯭ꯇꯦꯠꯃꯦꯟ ꯑꯃꯁꯨ ꯄꯤꯈ꯭ꯔꯦ ꯃꯍꯥꯛꯀꯤ ꯐꯪꯁꯟ ꯑꯃꯗ ꯍꯥꯏꯇꯥꯔꯦ꯫ ꯁ꯭ꯇꯦꯠꯁꯤꯒꯤ ꯂꯤꯗꯔ ꯃꯍꯥꯛꯅꯁꯨ ꯁꯨꯃꯥꯏꯅ ꯐꯣꯡꯗꯣꯛꯄ ꯂꯩꯔꯕꯅꯤꯅ ꯂꯩꯔꯤꯕꯁꯤ ꯀꯅꯥꯗ ꯑꯩꯈꯣꯏꯅ ꯊꯥꯖꯗꯣꯏꯅꯣ ꯍꯥꯏꯕꯗꯨꯅꯦꯕ꯫ ꯇꯨ ꯍꯨꯝ ꯑꯩꯈꯣꯏꯅ ꯇ꯭ꯔꯁ ꯇꯧꯗꯣꯏꯁꯤ ꯀꯅꯥꯅꯣ? ꯑꯗꯨ ꯇꯥꯔꯒꯗꯤ ꯂꯩꯔꯤꯕ ꯄꯣꯂꯤꯇꯤꯀꯦꯜ ꯂꯤꯗꯔꯁ ꯃꯌꯥꯝꯁꯤꯅ ꯍꯧꯖꯤꯛ ꯁꯦꯟꯇ꯭ꯔꯦꯜ ꯒꯣꯔꯃꯦꯟꯅ ꯗꯤꯌꯥꯝ ꯐꯣꯔꯁꯦꯁ ꯊꯥꯔꯛꯄꯁꯤꯗ ꯀꯨꯀꯤ ꯇꯦꯔꯣꯔꯤꯁꯁꯤꯡꯁꯦ ꯃꯄꯥꯟꯗꯒꯤ ꯆꯪꯁꯤꯜꯂꯛꯄꯁꯤꯡꯁꯦ ꯂꯥꯛꯑꯀꯥꯟꯗ ꯑꯩꯈꯣꯏ ꯃꯩꯇꯩ ꯏꯔꯩꯆꯥ ꯃꯨꯊꯠꯅꯕ ꯇꯧꯔꯛꯏꯕꯁꯤꯗ ꯑꯩꯈꯣꯏ ꯀꯅꯥ, ꯀꯩ ꯑꯣꯔꯗꯔꯅꯣꯕ ꯉꯥꯏꯗꯣꯏꯁꯦ? ꯑꯩꯈꯣꯏ ꯃꯩꯇꯩ ꯍꯥꯏꯕ ꯁꯤꯚꯤꯂꯥꯏꯖꯦꯁꯟꯁꯦ ꯍꯌꯦꯡ ꯃꯨꯠꯈ꯭ꯔ ꯃꯇꯨꯡꯗ NCERT ꯕꯨꯛꯇ ꯑꯩꯈꯣꯏꯒꯤ ꯃꯩꯇꯩ ꯍꯥꯏꯕ ꯑꯃ ꯂꯩꯔꯝꯃꯤ ꯍꯥꯏꯕꯗꯣ ꯅꯩꯅꯕ ꯉꯥꯏꯔꯤꯕ꯭ꯔꯥ ꯍꯥꯏꯇꯥꯔꯦ? ꯑꯗꯨꯒꯤ NCERT ꯕꯨꯛꯇꯨꯗ ꯑꯩꯈꯣꯏ ꯃꯩꯇꯩ ꯀꯧꯕ ꯁꯤꯚꯤꯂꯥꯏꯖꯦꯁꯟ ꯑꯃ ꯂꯩꯔꯝꯃꯤ ꯍꯥꯏꯕꯗꯣ ꯑꯗꯨꯒꯤ ꯄꯣꯠꯇꯨꯕꯨ ꯉꯥꯏꯔꯤꯕ꯭ꯔꯥꯕ, ꯃꯨꯠꯈꯤꯕ ꯉꯥꯏꯔꯤꯕ꯭ꯔꯥ ꯍꯥꯏꯕꯗꯨꯅꯦꯕ꯫ ꯑꯗꯨꯅ ꯇꯥꯛꯄꯗꯤ ꯄꯣꯂꯤꯇꯤꯀꯦꯜ ꯂꯤꯗꯔꯁ ꯃꯌꯥꯝ ꯂꯩꯕꯤꯔꯤꯕ ꯃꯌꯥꯝꯁꯦ ꯑꯩꯁꯨ ꯌꯥꯎꯖꯒꯦ ꯂꯣꯏꯅꯃꯛ꯫ ꯀꯔꯤꯒꯨꯝꯕ ꯁꯤ ꯁ꯭ꯇ꯭ꯔꯤꯛ ꯑꯦꯛꯁꯟ ꯂꯧꯈꯠꯂꯛꯇ꯭ꯔꯕ, ꯁꯤꯗꯣ ꯑꯩꯈꯣꯏ ꯇꯨ ꯀꯝꯃ꯭ꯌꯨꯅꯤꯇꯤꯒꯤ ꯏꯔꯥꯡ ꯅꯠꯇꯦ, ꯃꯄꯥꯟꯗꯒꯤ ꯀꯨꯀꯤ ꯇꯦꯔꯣꯔꯤꯁ ꯆꯪꯁꯤꯜꯂꯛꯑꯕꯅꯤ ꯍꯥꯏꯇꯥꯔꯦ, ꯂꯩꯕꯁꯦ ꯂꯩꯔꯕꯅꯤ, ꯊꯥ 8 ꯍꯦꯟꯖꯜꯂꯛꯂꯕꯅꯤ꯫ ꯑꯗꯨꯅ ꯑꯩꯈꯣꯏ ꯂꯩꯔꯤꯕ ꯃꯌꯥꯝꯁꯦ, ꯄꯣꯂꯤꯇꯤꯀꯦꯜ ꯄꯥꯔꯇꯤ ꯃꯄꯥꯟꯗꯒꯤ ꯂꯩꯔꯤꯕ ꯍꯧꯖꯤꯛ ꯄꯥꯋꯔ ꯄꯥꯏꯔꯤꯕꯁꯤꯡꯁꯦ, ꯁꯤ ꯑꯦꯛꯁꯟ ꯂꯧꯈꯠꯂꯛꯇꯕ ꯇꯥꯔꯒꯗꯤ ꯑꯣꯄꯣꯖꯤꯁꯟ ꯑꯣꯏꯔꯣ, ꯆꯞ ꯇꯞ ꯇꯥꯕꯤ ꯑꯃ ꯉꯥꯡꯕ ꯃꯇꯝ ꯑꯃ ꯆꯪꯉꯦ꯫ ꯑꯩꯈꯣꯏꯒꯤ ꯀꯔꯤ ꯍꯥꯏ, ꯑꯩꯈꯣꯏꯅ ꯄꯥꯝꯃꯤꯁꯦ ꯀꯔꯤꯅꯣ ꯍꯥꯏꯕꯁꯦ ꯄꯨꯈꯠꯄ ꯑꯃ ꯆꯪꯉꯦ꯫ ꯍꯥꯏꯕꯗꯤ ꯗꯤꯄ꯭ꯂꯣꯃꯦꯁꯤ ꯁꯥꯟꯅꯔꯒ ꯑꯃ ꯑꯃꯒꯤ ꯋꯥꯔꯤ ꯅꯠꯇꯕꯤꯗ, ꯑꯗꯩ ꯏꯚꯟ ꯔꯨꯂꯤꯡꯁꯨ ꯑꯩꯈꯣꯏꯒꯤ ꯑꯆꯧꯕ ꯁ꯭ꯇ꯭ꯔꯦꯠ ꯐꯣꯔꯋꯥꯔꯗ ꯑꯣꯏꯕ ꯗꯤꯁꯤꯖꯟ ꯑꯃ ꯂꯧꯕ ꯑꯃ ꯆꯪꯉꯦꯕ꯫ ꯑꯗꯨꯅ ꯇꯥꯛꯄꯗꯤ ꯑꯩꯈꯣꯏꯁꯨ ꯌꯥꯎꯅ, ꯑꯦꯅꯤ BJP ꯑꯣꯏꯔꯣ, ꯑꯗꯒꯤ ꯀꯣꯡꯒ꯭ꯔꯦꯁ ꯑꯣꯏꯔꯣ, JD ꯑꯣꯏꯔꯣ, RPI ꯑꯣꯏꯔꯣ, ꯑꯦꯅꯤ ꯂꯩꯕꯤꯔꯤꯕ ꯄꯨꯝꯅꯃꯛꯁꯦ ꯄꯨꯟꯁꯤꯜꯂꯀꯥꯟꯗ ꯀꯔꯤꯒꯨꯝꯕ ꯑꯩꯈꯣꯏ ꯄꯨꯟꯁꯤꯜꯂꯁꯤ, ꯑꯗꯨꯒ ꯆꯠꯂꯁꯦꯕ ꯑꯩꯈꯣꯏ ꯗꯦꯜꯂꯤꯗ ꯂꯩꯔꯀꯥꯟꯗ ꯑꯩꯈꯣꯏ ꯀꯔꯤꯒꯨꯝꯕ ꯁꯤꯒꯤ ꯅꯨꯃꯤꯠꯁꯤ ꯃꯅꯨꯡꯁꯤꯗ ꯑꯩꯈꯣꯏ ꯀꯨꯀꯤ ꯇꯦꯔꯣꯔꯤꯁ ꯀꯩꯒꯨꯝꯕ ꯃꯨꯊꯠꯇꯕ ꯇꯥꯔꯕꯗꯤ ꯑꯩꯈꯣꯏ ꯅꯣꯏꯒꯤ ꯄꯣꯂꯤꯇꯤꯀꯦꯜ ꯄꯥꯔꯇꯤ ꯃꯌꯥꯝꯁꯦ ꯃꯅꯤꯄꯨꯔꯗ ꯑꯝꯇ ꯈꯣꯡꯗꯥꯍꯜꯂꯣꯏꯁꯦ ꯑꯩꯈꯣꯏ ꯍꯥꯏꯔꯁꯦꯕ꯫ ꯂꯣꯏ ꯍꯥꯏꯃꯤꯟꯅꯁꯤ, BJPꯗꯒꯤꯗ ꯋꯥ ꯅꯠꯇꯦ, ꯀꯣꯡꯒ꯭ꯔꯦꯁꯇꯪ ꯅꯠꯇꯦ, RPIꯗꯪꯁꯨ ꯅꯠꯇꯦ, JDUꯗꯪꯁꯨ ꯅꯠꯇꯦ, ꯄꯨꯂꯞ ꯄꯨꯟꯁꯤꯜꯂꯁꯦ꯫ ꯅꯣꯏꯒꯤ ꯄꯣꯂꯤꯇꯤꯀꯦꯜ ꯄꯥꯔꯇꯤ ꯃꯌꯥꯝ ꯃꯅꯤꯄꯨꯔꯁꯤꯗ, ꯃꯅꯤꯄꯨꯔꯁꯤ ꯃꯁꯥꯒꯤ ꯏꯟꯗꯤꯌꯥꯒꯤ ꯃꯃꯤꯡ ꯄꯣꯔꯛꯈ꯭ꯔꯕ ꯁ꯭ꯇꯦꯠ ꯑꯃ ꯑꯣꯏꯔꯤꯕ ꯃꯅꯤꯄꯨꯔꯁꯦ, ꯁꯤꯗ ꯅꯣꯏꯅ ꯌꯥꯝ ꯀꯟꯅ, ꯌꯥꯝꯅ ꯀꯨꯞꯅ ꯈꯟꯅꯕ ꯌꯧꯗ꯭ꯔꯕꯅꯤꯅ, ꯌꯧꯗ꯭ꯔꯦꯅ ꯈꯟꯖꯔꯦ ꯑꯩꯈꯣꯏꯗꯤ, ꯌꯧꯗ꯭ꯔꯕꯅꯤꯅ ꯑꯩꯈꯣꯏ ꯃꯅꯤꯄꯨꯔꯁꯤꯗ ꯅꯣꯏ ꯄꯣꯂꯤꯇꯤꯀꯦꯜ ꯄꯥꯔꯇꯤ ꯑꯃꯠꯇ ꯈꯣꯡꯗꯥꯍꯜꯂꯔꯣꯏꯅ ꯍꯥꯏꯕꯁꯦ ꯑꯩꯈꯣꯏ ꯄꯨꯂꯞ ꯑꯝꯇ ꯍꯥꯏꯃꯤꯟꯅꯔꯁꯦꯕ꯫ ꯑꯩꯈꯣꯏꯅ ꯍꯥꯏꯖꯅꯤꯡꯕꯗꯤ ꯑꯗꯨꯗ ꯃꯈꯣꯏꯁꯦ ꯑꯗꯨ ꯁ꯭ꯇ꯭ꯔꯤꯛ ꯑꯦꯛꯁꯟ ꯂꯧꯈꯠꯂꯛꯄ꯭ꯔꯥ ꯂꯧꯈꯠꯂꯛꯇꯕ꯭ꯔꯥ ꯌꯦꯡꯁꯦ, ꯂꯧꯈꯠꯂꯛꯇꯕ ꯇꯥꯔꯗꯤ ꯃꯈꯣꯏ ꯑꯝꯇ ꯈꯣꯡꯗꯥꯍꯜꯂꯔꯣꯏꯕ꯫ ꯑꯗꯨꯒꯤ ꯄꯣꯠ ꯑꯃ ꯁ꯭ꯇ꯭ꯔꯤꯛ ꯑꯦꯛꯁꯟ ꯑꯃ ꯂꯧꯃꯤꯟꯅꯁꯦꯕ꯫ ꯁꯤꯗ ꯉꯥꯛꯇꯪꯒꯤ ꯑꯩꯈꯣꯏ ꯃꯁꯦꯟ ꯁꯨꯝ ꯅꯩꯅꯔꯒ, ꯑꯩꯈꯣꯏ ꯃꯁꯦꯟ ꯁꯨꯝ ꯅꯩꯅꯔꯒ ꯃꯤꯇꯤꯡ ꯇꯧꯈ꯭ꯔꯦ, ꯅꯣꯡꯉꯥꯜꯂ ꯈꯕꯔ ꯍꯥꯄꯛꯑꯅꯤ, ꯃꯤꯇꯤꯡ ꯇꯧꯈ꯭ꯔꯦ ꯍꯥꯏꯅ ꯑꯩꯈꯣꯏ ꯃꯁꯦꯟ ꯁꯨꯝ ꯅꯩꯅꯔꯒ ꯂꯩꯕꯁꯤ ꯇꯣꯛꯑꯁꯦꯕ꯫ ꯑꯃꯨꯛꯇꯪ ꯐꯨꯗꯣꯛꯑꯁꯦꯕ꯫ ꯑꯩꯈꯣꯏ ꯃꯌꯥꯝꯁꯤꯒꯤ, ꯑꯩꯈꯣꯏ ꯏꯔꯩꯆꯥꯒꯤ ꯃꯨꯠꯇꯅꯕ, ꯑꯩꯈꯣꯏꯒꯤ ꯁꯤꯚꯤꯂꯥꯏꯖꯦꯁꯟꯁꯤ ꯃꯨꯠꯇꯅꯕꯁꯦ ꯑꯃꯨꯛꯇ ꯑꯩꯈꯣꯏ ꯃꯌꯥꯝ ꯄꯨꯟꯁꯤꯜꯂꯁꯦꯕ, ꯂꯩꯔꯤꯕ ꯄꯣꯂꯤꯇꯤꯀꯦꯜ ꯑꯦꯛꯇꯤꯚꯤꯁ ꯄꯨꯝꯅꯃꯛ ꯍꯥꯏꯇꯥꯔꯦ꯫ ꯂꯩꯕꯤꯔꯤꯕ ꯉꯔꯥꯡꯒꯤ ꯈꯟꯅꯕꯗꯨꯗꯁꯨ ꯑꯩꯈꯣꯏꯅ ꯌꯥꯎꯍꯟꯅꯤꯡꯕ ꯑꯃꯁꯨ, ꯑꯩꯈꯣꯏꯒꯤ ꯁꯨꯕꯨꯗꯤ ꯃꯁꯥꯅ ꯍꯣꯏ ꯁꯨꯕꯨꯗꯤ ꯈꯟꯅꯔꯦꯅ ꯄꯥꯎ ꯇꯥꯖꯔꯦ꯫ ꯁꯨ ꯑꯁꯤꯗꯤ ꯊꯥ 8 ꯍꯦꯟꯖꯜꯂꯛꯄꯁꯤꯗ ꯁꯨꯒꯤ ꯒ꯭ꯔꯥꯎꯟ ꯔꯨꯜꯁꯦ ꯂꯣꯏ ꯚꯥꯏꯑꯣꯂꯦꯠ ꯇꯧꯔꯦ ꯍꯥꯏꯕꯁꯦ ꯈꯪꯉꯕꯗꯤ ꯀꯨꯀꯤ ꯃꯤꯂꯤꯇꯦꯟꯠꯁꯤꯡꯁꯤꯒꯤ꯫ ꯑꯗꯨꯅ ꯁꯨꯁꯤꯗꯤ ꯑꯦꯕ꯭ꯔꯣꯒꯦꯠ ꯇꯧꯕ ꯍꯥꯏꯁꯤꯗꯤ ꯁꯤꯗꯤ ꯃꯁ ꯁꯦꯟꯇ꯭ꯔꯦꯜ ꯒꯣꯔꯃꯦꯟꯗꯒꯤ ꯇꯧꯗꯕ ꯁꯨꯡꯌꯥ ꯌꯥꯔꯣꯏ, ꯁꯤ ꯑꯩꯈꯣꯏ ꯊꯝꯃꯗꯕꯅꯤ, ꯌꯥꯝ ꯊꯦꯡꯃꯜꯂꯕꯅꯤ꯫ ꯑꯦꯠ the ꯁꯦꯝ ꯇꯥꯏꯝ, ꯆꯤꯟ ꯀꯨꯀꯤꯁꯤꯡꯁꯤꯒꯤ ꯃꯈꯣꯏꯅ ꯐꯪꯐꯝ ꯊꯣꯛꯇꯅ ꯐꯪꯉꯤꯕ ꯁꯦꯗꯨꯜ ꯇ꯭ꯔꯥꯏꯕꯁꯦ ꯃꯈꯣꯏ ꯗꯤꯂꯤꯁꯇꯤꯡ ꯇꯧꯕ ꯂꯧꯊꯣꯛꯄꯁꯦ ꯃꯄꯥꯟꯗꯒꯤ ꯅꯍꯥꯟ ꯁꯦꯟꯇ꯭ꯔꯦꯜ ꯇ꯭ꯔꯥꯏꯕꯦꯜ ꯑꯦꯐꯤꯌꯔꯁ ꯃꯤꯅꯤꯁꯇꯔꯗꯒꯤ ꯁ꯭ꯇꯦꯠ ꯒꯣꯔꯃꯦꯟꯗ ꯆꯦ ꯂꯥꯛꯈ꯭ꯔꯕꯅꯤ꯫ ꯑꯗꯨꯗꯤ ꯊꯕꯛ ꯑꯃ ꯑꯩꯈꯣꯏ ꯒꯣꯔꯃꯦꯟꯗ ꯄ꯭ꯔꯣꯇꯦꯁ ꯇꯧꯕ ꯅꯠꯇꯦꯕ, ꯒꯣꯔꯃꯦꯟꯒꯤ ꯃꯇꯦꯡ ꯄꯥꯡꯖꯔꯤꯅꯦꯕ ꯑꯩꯈꯣꯏꯅ꯫ ꯑꯗꯨ ꯇꯥꯔꯒꯗꯤ ꯃꯈꯣꯏꯗꯒꯤꯁꯨ ꯆꯦ ꯂꯥꯛꯑꯕꯅꯤꯅ ꯑꯃꯨꯛꯇꯪ ꯑꯥꯔꯇꯤꯀꯜ 342ꯒꯤ ꯃꯇꯨꯡ ꯏꯟꯅ ꯉꯔꯥꯡ ꯈꯟꯅꯕꯗꯨꯗ ꯑꯗꯨꯁꯨ ꯌꯥꯎꯕꯤꯔꯝꯃꯒꯗꯤ ꯌꯥꯝ ꯐꯒꯗꯕꯅꯤ꯫ ꯀꯔꯤꯒꯤꯅꯣ ꯍꯥꯏꯕ ꯃꯇꯝꯗ ꯃꯈꯣꯏꯅ ꯍꯧꯖꯤꯛ ꯄꯥꯏꯔꯤꯕ, ꯍꯥꯏꯕꯗꯤ ꯀꯨꯀꯤ ꯇꯦꯔꯣꯔꯤꯁꯁꯤꯡ ꯅꯍꯥꯟ ꯃꯤꯆꯝ ꯄ꯭ꯔꯖꯥ ꯍꯥꯠꯄ ꯆꯪꯁꯤꯜꯂꯛꯏꯕ ꯃꯈꯣꯏ ꯃꯉꯥ ꯇꯔꯨꯛ ꯂꯥꯛꯑꯦ ꯍꯥꯏꯔꯤꯕꯁꯦ, ꯃꯈꯣꯏ ꯑꯗꯨꯝ ST ꯐꯪꯉꯝꯒꯅꯤꯕ꯫ ꯃꯄꯥꯟꯗꯒꯤ ꯆꯪꯁꯤꯜꯂꯛꯑꯦ ꯍꯥꯏꯔꯤꯕ ꯃꯤꯁꯤꯡꯁꯦ, ꯃꯈꯣꯏ ꯑꯗꯨꯝ ꯏꯂꯤꯒꯦꯜ ꯏꯃꯤꯒ꯭ꯔꯦꯟꯠꯁꯤꯡ, ꯀꯨꯀꯤ ꯇꯦꯔꯣꯔꯤꯁꯁꯤꯡꯁꯦ, ꯃꯈꯣꯏ ꯐꯖꯅ ꯊꯤꯒꯠꯂꯨꯔꯀꯥꯟꯗꯗꯤ ꯃꯈꯣꯏ ꯐꯪꯐꯝ ꯊꯣꯛꯇꯅ ꯃꯣꯏ ꯚꯥꯔꯠꯀꯤ ꯑꯆꯧ ꯑꯆꯧꯕ ꯔꯥꯏꯠ STꯗꯣ ꯐꯪꯖꯤꯜꯂꯝꯗꯣꯏꯅꯦꯕ꯫ ꯑꯗꯣ ꯃꯈꯣꯏꯗ ꯐꯪꯐꯝ ꯁꯨꯡꯊꯣꯛ ꯊꯣꯛꯇꯦꯕ꯫ ꯑꯗꯨꯅ ꯂꯩꯕꯤꯔꯤꯕ ꯍꯧꯖꯤꯛ ꯇꯪꯈꯥꯏ ꯑꯃ ꯊꯕꯛ ꯁꯝꯖꯜꯂꯕꯅꯤꯅ, ꯁꯦꯟꯇ꯭ꯔꯦꯜ ꯒꯣꯔꯃꯦꯟꯗꯒꯤ ꯆꯦꯁꯦ ꯂꯥꯛꯄ ꯑꯣꯏꯈ꯭ꯔꯕꯅꯤꯅ, ꯑꯩꯈꯣꯏ ꯁ꯭ꯇꯦꯠ ꯒꯣꯔꯃꯦꯟꯗꯒꯤꯁꯨ ꯑꯥꯔꯇꯤꯀꯜ 342ꯒꯤ ꯃꯇꯨꯡ ꯏꯟꯅ ꯌꯥꯝ ꯊꯨꯅ ꯑꯩꯈꯣꯏꯒꯤ ꯆꯤꯟ ꯀꯨꯀꯤꯗꯒꯤ ST ꯂꯧꯊꯣꯛꯅꯕ ꯔꯤꯀꯃꯦꯟꯁꯦ ꯊꯥꯕꯤꯔꯣ꯫ ꯁꯨ ꯂꯧꯊꯣꯛꯅꯕꯒꯤꯁꯦ ꯀꯟꯅ ꯇꯛꯁꯟꯕꯤꯔꯣ꯫ ꯑꯗꯨꯒ ꯑꯩꯈꯣꯏ ꯂꯩꯔꯤꯕ ꯄꯣꯂꯤꯇꯤꯀꯦꯜ ꯄꯥꯔꯇꯤ ꯄꯨꯂꯞꯀꯤ ꯂꯤꯗꯔꯁ, ꯔꯨꯂꯤꯡ ꯑꯣꯏꯔꯣ, ꯑꯣꯄꯣꯖꯤꯁꯟ ꯑꯣꯏꯔꯣ, ꯂꯩꯕꯤꯔꯤꯕ ꯄꯨꯝꯅꯃꯛ ꯍꯥꯏꯇꯥꯔꯦ, ꯑꯃꯨꯛꯇꯪ ꯄꯨꯂꯞ ꯆꯠꯃꯤꯟꯅꯔꯁꯤ꯫ ꯑꯗꯨꯒ ꯍꯥꯏꯔꯁꯤ, ꯀꯔꯤꯒꯨꯝꯕ ꯁꯤꯗ ꯑꯩꯈꯣꯏꯅ ꯃꯤꯠꯌꯦꯡ ꯍꯦꯟꯅ ꯆꯪꯉꯛꯇ꯭ꯔꯕ, ꯑꯩꯈꯣꯏ ꯊꯨꯅ ꯑꯩꯈꯣꯏꯒꯤ ꯑꯥꯔꯇꯤꯀꯜ 355ꯁꯦ ꯑꯣꯇꯣꯃꯦꯇꯤꯛꯂꯤ ꯆꯠꯅꯔꯛꯂꯕꯅꯦ꯫ ꯑꯗꯨꯅ ꯁꯦꯟꯇ꯭ꯔꯦꯜ ꯐꯣꯔꯁꯦꯁ ꯃꯌꯥꯝꯁꯨ ꯂꯩꯔꯕꯅꯦ꯫ ꯃꯈꯣꯏꯅ ꯍꯧꯖꯤꯛꯐꯥꯎ ꯑꯆꯧꯕ ꯑꯦꯛꯁꯟ ꯑꯃ ꯑꯩꯈꯣꯏꯒꯤ ꯀꯨꯀꯤ ꯇꯦꯔꯣꯔꯤꯁ ꯃꯄꯥꯟꯗꯒꯤ ꯆꯪꯁꯤꯜꯂꯛꯏꯕ ꯃꯌꯥꯝꯁꯦ, ꯐꯣꯔ ꯃꯅꯤꯄꯨꯔ, ꯐꯣꯔ ꯏꯟꯗꯤꯌꯥ, ꯑꯩꯈꯣꯏ ꯑꯦꯛꯁꯟ ꯑꯆꯧꯕ ꯑꯃ ꯂꯧꯈꯠꯂꯛꯇ꯭ꯔꯕ, ꯑꯗꯨ ꯇꯥꯔꯒꯗꯤ ꯅꯣꯏ ꯄꯣꯂꯤꯇꯤꯀꯦꯜ ꯄꯥꯔꯇꯤ ꯑꯝꯇ ꯃꯅꯤꯄꯨꯔꯗ ꯆꯪꯕ ꯌꯥꯔꯔꯣꯏ ꯍꯥꯏꯕꯁꯦ ꯄꯨꯂꯞ ꯄꯨꯟꯅ ꯍꯥꯏꯃꯤꯟꯅꯔꯁꯦꯕ꯫ ꯑꯗꯨ ꯍꯥꯏꯗ꯭ꯔꯒꯗꯤ ꯉꯥꯛꯇꯪꯒꯤ ꯈꯟꯅꯔꯒ, ꯑꯩꯈꯣꯏ ꯃꯁꯦꯟ ꯈꯟꯅꯔꯒ, ꯑꯗꯨꯅ ꯑꯗꯨ ꯍꯥꯏꯔꯛꯏ, ꯑꯗꯨꯅ ꯑꯗꯨ ꯍꯥꯏꯔꯛꯏ ꯍꯥꯏꯔꯒ ꯑꯩꯈꯣꯏ ꯃꯁꯦꯟ ꯂꯣꯏꯁꯤꯟꯅꯔꯒ, ꯃꯅꯨꯡꯗꯁꯨ ꯑꯩꯈꯣꯏ ꯃꯁꯦꯟ ꯑꯩꯈꯣꯏꯒꯤ ꯀꯥ ꯃꯅꯨꯡꯗ ꯔꯨꯝ ꯑꯃꯗ ꯅꯩꯔꯒ ꯁꯨꯝ ꯊꯝꯕꯒꯤ ꯋꯥꯔꯤꯁꯤ ꯇꯣꯛꯑꯁꯦꯅ ꯃꯌꯥꯝꯗ ꯍꯥꯏꯖꯔꯤ꯫